ꯏꯕꯥꯅꯤ ꯈꯛ ꯆꯥ ꯂꯣꯏꯔꯦ ꯀꯩꯗꯧꯔꯒꯦ, ꯃꯥ ꯌꯥꯎꯗ꯭ꯔꯤꯁꯨ꯫ ꯀꯩꯁꯨ ꯀꯥꯏꯗꯦ꯫ ꯀꯩꯁꯨ ꯀꯥꯏꯗꯦ꯫ ꯃꯤ ꯑꯃ ꯍꯟꯊꯕ ꯍꯥꯏꯕꯁꯦ ꯑꯩꯈꯣꯏꯗꯤ ꯌꯥꯝꯅ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯌꯨꯛꯀꯤ 7:45 ꯇꯥꯁꯤꯟꯈ꯭ꯔꯦ꯫ ꯊꯕꯛ ꯆꯠꯅꯗꯣꯏꯒꯤ ꯇꯧꯔꯤꯕꯀꯣ꯫ ꯑꯩꯈꯣꯏ ꯐꯦꯃꯤꯂꯤ ꯄꯨꯂꯞ꯫ ꯆꯥꯝꯃꯝꯗꯣꯏꯅꯣ? ꯁꯤꯔꯥ? ꯁꯤꯔꯥ? ꯀꯩꯝ ꯆꯥꯝꯗꯦꯍꯦ꯫ ꯁꯤ ꯂꯩꯔꯝꯃꯤꯁꯦ ꯀꯩꯗꯧꯔꯤꯅꯣ? ꯑꯩꯅ ꯅꯪꯒꯤ ꯕꯦꯒ ꯇꯩꯊꯣꯛꯄꯤꯒꯦꯅ ꯀꯥꯆꯤꯟ ꯀꯣꯌꯥ ꯎꯐꯨꯟ ꯊꯥꯡꯉꯤꯗꯣ꯫ ꯑꯗꯨꯅ ꯑꯩꯈꯣꯏ ꯐꯦꯃꯤꯂꯤ ꯄꯨꯂꯞ ꯊꯕꯛ ꯑꯃꯇ ꯆꯠꯂꯨꯈꯤꯒꯦ꯫ ꯏꯆꯥꯅꯨꯄꯥꯗꯤ ꯁꯤꯗ ꯂꯩꯍꯧꯔꯅꯤ꯫ ꯑꯩꯈꯣꯏꯗꯤ ꯂꯣꯏꯔꯦ꯫ ꯑꯩꯈꯣꯏ ꯑꯕꯨꯡꯉꯣ ꯂꯛꯅꯕꯤꯌꯨꯅꯦ ꯌꯥꯔꯦ꯫ ꯑꯩꯈꯣꯏ ꯊꯣꯏꯕꯤꯗꯤ ꯆꯠꯄ ꯌꯥꯎꯗ꯭ꯔꯤ ꯀꯣ꯫ ꯇꯥꯃꯣꯗꯤ ꯆꯠꯄ ꯌꯥꯎꯒꯗ꯭ꯔꯥ? ꯇꯥꯃꯣꯗꯤ ꯆꯠꯄ ꯌꯥꯔꯣꯏ꯫ ꯇꯦꯡ, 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 ꯇꯦꯡ꯫ ꯑꯝꯇ ꯇꯧꯁꯤꯜꯂꯣ ꯇꯥꯃꯣꯗ꯫ ꯇꯥꯃꯣꯗ ꯇꯦꯡ, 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 ꯇꯦꯡ꯫ ꯁꯨꯃꯥꯏꯅ ꯇꯧꯁꯤꯜꯂꯣ ꯇꯥꯃꯣꯗ꯫ ꯇꯥꯃꯣꯗ ꯁꯨꯃꯥꯏꯅ ꯅꯥ, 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 ꯅꯥ ꯇꯧꯁꯤꯜꯂꯣ꯫ ꯑꯩꯈꯣꯏ ꯊꯣꯏꯕꯤꯁꯦ ꯐꯖꯗ꯭ꯔꯤ ꯌꯦꯡꯉꯨꯁꯦ, ꯃꯥꯒꯤ ꯆꯄꯜꯒꯁꯦ꯫ ꯋꯥꯎ꯫ ꯐꯨꯔꯤꯠꯀꯁꯦ ꯌꯥꯝ ꯐꯖꯩꯌꯦ ꯁꯤꯗꯤ꯫ ꯊꯣꯏꯕꯤ ꯁꯤꯗ ꯌꯥꯎꯔꯤꯁꯦ ꯀꯩꯅꯣ? ꯂꯦꯃꯟ꯫ ꯁꯤꯅ ꯀꯔꯤ? ꯁ꯭ꯇ꯭ꯔꯣꯕꯦꯔꯤ ꯀꯣ꯫ Have a good day. High five. ꯀꯩ ꯆꯥꯔꯒꯦ ꯅꯪꯕꯣ? ꯂꯥꯏꯒꯤ ꯀꯦꯛ ꯆꯥꯔꯦ? ꯑꯣ, ꯗ꯭ꯔꯥꯏ ꯀꯦꯛ꯫ ꯒꯨꯗ꯫ ꯑꯕꯨꯡꯉꯣ, ꯅꯪ ꯌꯨꯝꯗꯒꯤ ꯃꯄꯥꯟ ꯊꯣꯛꯎꯅꯨꯀꯣ꯫ ꯔꯥꯏꯟꯒ ꯁꯥꯟꯅ ꯂꯩꯔꯝꯃꯣ꯫ ꯂꯥꯛꯑꯣ, ꯑꯩꯈꯣꯏꯗꯤ ꯂꯣꯏꯔꯦ, ꯂꯥꯛꯑꯣ꯫ ꯄꯨꯡ 8 ꯇꯥꯗꯣꯔꯦ, ꯂꯥꯛꯑꯣ꯫ ꯃꯤꯅꯤꯠ 5 ꯇꯪ ꯉꯥꯏꯔꯦ꯫ ꯑꯩ ꯒꯥꯔꯤ ꯊꯧꯒꯦ꯫ ꯑꯕꯨꯡꯉꯣ, ꯐꯖ ꯂꯩꯔꯝꯃꯨꯀꯣ꯫ ꯎꯕ꯭ꯔꯥ ꯌꯦꯡꯉꯨ ꯅꯪ, ꯎꯕ꯭ꯔꯥ? ꯅꯪ ꯀꯅꯥꯒ ꯇꯣꯡꯗꯣꯏꯅꯣ? ꯅꯪ ꯅꯣꯏ ꯕꯕꯥꯒ ꯇꯣꯡꯗꯣꯏꯔꯣ? ꯕꯥꯆꯧꯒ ꯇꯣꯡꯗꯣꯏꯔꯣ? ꯕꯥꯆꯧꯒ꯫ ꯑꯩꯒ? ꯕꯥꯆꯧ ꯊꯣꯡ ꯅꯨꯡ ꯊꯤꯡꯖꯤꯜꯂꯨꯒꯦꯀꯣ꯫ ꯑꯥꯒꯤ ꯑꯩꯈꯣꯏꯒꯤ ꯒꯦꯔꯦꯖꯁꯦ, ꯀꯥꯔ ꯊꯝꯕꯒꯤꯁꯦ, ꯁꯤ ꯊꯤꯡꯖꯤꯜꯂꯨꯈꯤꯒꯦꯕꯀꯣ꯫ ꯒꯥꯔꯤ ꯑꯅꯤ ꯄꯨꯗꯗꯤ ꯌꯥꯔꯣꯏꯌꯦ꯫ ꯂꯥꯛꯑꯣ, ꯆꯠꯂꯁꯦ꯫ ꯄꯨꯡ 8 ꯇꯥꯔꯦ꯫ ꯇꯣꯡꯉꯕ꯭ꯔꯥ? ꯃꯥꯗꯤ ꯑꯩꯈꯣꯏꯒ ꯇꯣꯡꯅꯤ ꯍꯥꯏꯅꯦ꯫ ꯑꯣ, ꯇꯣꯡꯗꯣꯏꯅꯦ꯫ ꯌꯥꯔꯕꯣ? ꯌꯥꯔꯦ꯫ ꯃꯣꯏꯒ ꯇꯣꯡꯗꯣꯏꯔ ꯑꯩꯈꯣꯏ ꯇꯣꯡꯖꯔꯁꯅꯤ꯫ ꯀꯇꯨꯏꯔꯣꯝꯗ ꯆꯠꯂꯒ ꯍꯩ ꯀꯦꯖꯤ ꯑꯗꯨꯝ ꯂꯩꯊꯣꯛꯈ꯭ꯔꯁꯤ꯫ ꯄꯣꯔꯛꯏꯀꯣ꯫ ꯑꯗꯨꯅ ꯊꯕꯛ ꯆꯠꯂꯨꯈꯤꯒꯦ꯫ ꯕꯦꯕꯤ, ꯅꯣꯏ ꯕꯕꯥꯒꯤ ꯒꯥꯔꯤꯁꯤ ꯂꯩ ꯇꯨ꯫ ꯕꯕꯥ ꯒꯥꯔꯤ꯫ ꯕꯕꯥ ꯒꯥꯔꯤꯁꯤ ꯂꯩ ꯇꯨ꯫ ꯎꯔꯕ? ꯎꯔꯕ? ꯅꯠꯇ꯭ꯔꯥ? ꯀꯅꯥ ꯀꯅꯥ ꯇꯣꯡꯉꯤ ꯊꯣꯏꯕꯤꯁꯤꯗ? ꯀꯅꯥ ꯀꯅꯥ ꯇꯣꯡꯉꯤꯁꯦ ꯑꯝꯇ ꯈꯪꯕ꯭ꯔꯥ ꯌꯦꯡꯉꯨꯅꯦ꯫ ꯀꯅꯥ ꯀꯅꯥ ꯇꯣꯡꯉꯤ? ꯀꯅꯥ ꯀꯅꯥ ꯇꯣꯡꯉꯤꯅꯣꯕ? ꯕꯕꯥꯒꯤ ꯒꯥꯔꯤꯗ ꯀꯅꯥ ꯀꯅꯥ ꯌꯥꯎꯕ? ꯅꯣꯏ ꯚꯥꯏ ꯀꯟꯅ ꯊꯧꯋꯦ ꯊꯣꯏꯕꯤ, ꯁꯤ ꯅꯪꯅꯅꯕꯅ꯫ ꯏꯆꯟꯅꯨꯄꯥ ꯂꯩꯕ꯭ꯔꯣ? ꯏꯆꯟꯅꯨꯄꯥ ꯂꯩꯕ꯭ꯔꯣ? ꯂꯩꯍꯧꯋꯦ꯫ ꯀꯩꯗꯧꯍꯧꯒꯦ ꯃꯥꯕꯣ? ꯒꯦꯝ ꯁꯥꯟꯅꯕ ꯑꯣꯏꯔꯕ? ꯒꯦꯝ ꯁꯥꯟꯅ ꯍꯩꯖꯕ ꯅꯕꯥꯅꯦ꯫ ꯌꯥꯔꯦ, ꯏꯆꯥ, ꯄꯨꯡ 6ꯇꯩꯅꯦ ꯅꯪ ꯁꯥꯟꯅꯕ ꯂꯩꯗꯣ꯫ ꯌꯥꯔꯦ꯫ ꯑꯩꯈꯣꯏ ꯂꯥꯛꯑꯕꯅꯤꯅ ꯁꯥꯟꯅꯕ ꯂꯦꯞꯄꯣ ꯌꯥꯔꯦ, ꯏꯕꯨꯡ꯫ ꯍꯧꯖꯤꯛ ꯆꯥꯛ ꯆꯥꯅꯔꯁꯤ, ꯆꯥꯛ ꯆꯥꯔꯁꯤ, ꯆꯥꯛ ꯆꯥꯊꯣꯛꯑꯁꯤꯅ ꯇꯧꯀꯥꯟꯗ ꯕꯤꯖꯤꯠ ꯐꯣꯟ ꯇꯧꯔꯛꯑꯝꯃꯦ, ꯉꯥꯅꯨ ꯆꯥꯁꯤ ꯂꯥꯛꯑꯣꯅ꯫ ꯉꯥꯅꯨ ꯂꯩꯔꯨꯔꯦ, ꯉꯥꯅꯨ ꯊꯣꯡꯗ꯭ꯔꯤꯅ, ꯑꯗꯨꯅ ꯉꯥꯅꯨ ꯆꯥꯕ ꯆꯠꯂꯒꯦ ꯕꯤꯖꯤꯠ ꯍꯣꯏꯗ꯫ ꯏꯆꯟꯅꯨꯄꯥ ꯍꯧꯕꯅꯦ, ꯃꯥ ꯆꯠꯁꯤ ꯌꯥꯗ꯭ꯔꯦ꯫ ꯅꯠꯇꯦ, ꯅꯪ ꯂꯥꯛꯀꯦ ꯍꯥꯏꯕ꯭ꯔꯣ, ꯂꯥꯛꯑꯔꯣꯏ ꯍꯥꯏꯕ꯭ꯔꯣ? ꯉꯥꯅꯨ ꯆꯥꯅꯤꯡꯗꯦ꯫ ꯉꯥꯅꯨ ꯆꯥꯅꯤꯡꯗꯤꯌꯦ? ꯑꯣꯍꯣ꯫ ꯑꯗꯨꯅ ꯏꯆꯟꯅꯨꯄꯥ ꯂꯩꯍꯧꯔꯅꯤ, ꯑꯩ ꯆꯠꯂꯅꯤ, ꯑꯗꯨꯒ ꯑꯩ ꯅꯨꯄꯤꯁꯨ ꯆꯠꯂꯔꯣꯏꯕꯀꯣ, ꯄꯨꯂꯞ ꯂꯥꯛꯑꯣꯅ ꯍꯥꯏꯔꯛꯄꯅꯦꯕ꯫ ꯑꯩ ꯅꯨꯄꯤꯁꯨ ꯉꯥꯅꯨ ꯆꯥꯗꯦꯕꯀꯣ, ꯑꯗꯨꯅ ꯃꯣꯏ ꯑꯅꯤ ꯆꯥꯛ, ꯃꯣꯏ ꯑꯅꯤ ꯉꯥꯅꯨꯁꯨ, ꯑꯣ, ꯃꯥꯁꯨ ꯆꯠꯂꯔꯣꯏꯌꯦ, ꯆꯆꯦ ꯇꯥꯕ꯭ꯔꯥ? ꯏꯆꯟꯅꯨꯄꯥ꯫ ꯑꯗꯨꯅ ꯑꯩ ꯆꯠꯂꯨꯔꯒꯦ꯫ ꯑꯩ ꯑꯝꯇ ꯏꯕꯦꯆꯥꯗ ꯐꯣꯟ ꯇꯧꯈꯤꯒꯦ, ꯆꯥꯛ ꯑꯃꯨꯛ ꯏꯆꯟꯅꯨꯄꯥꯒꯤꯁꯨ ꯑꯃꯨꯛ ꯍꯥꯞꯆꯤꯜꯂꯝꯒꯅꯤ꯫ ꯅꯠꯇ꯭ꯔꯒ ꯍꯥꯟꯅ ꯏꯔꯨ ꯂꯨꯊꯣꯛꯑꯁꯨ꯫ ꯑꯗꯨꯗꯤ ꯆꯣ, ꯒꯨꯗ ꯕꯣꯏ꯫ ꯑꯗꯨꯅ ꯄ꯭ꯂꯥꯟ ꯆꯦꯟꯖ꯫ ꯏꯆꯟꯅꯨꯄꯥꯁꯨ ꯆꯠꯂꯅꯤ, ꯅꯨꯄꯤꯁꯨ ꯆꯠꯂꯅꯤ꯫ ꯂꯥꯛꯑꯣ ꯆꯆꯦ, ꯑꯃꯁꯦ ꯏꯔꯨꯖꯔꯛꯈꯤꯒꯦ꯫ ꯑꯗꯨꯗꯤ ꯅꯪ ꯆꯠꯂꯅꯤ ꯍꯥꯏꯕꯗꯣ ꯃꯥꯁꯨ ꯂꯥꯛꯑꯒꯦ꯫ ꯃꯥ ꯆꯥꯛꯀꯗꯣ ꯆꯥꯛ ꯆꯥꯔꯔꯣꯏ? ꯃꯥꯗꯤ ꯆꯥꯛꯁꯤꯗ ꯈꯔ, ꯍꯥꯎ! ꯑꯩꯁꯨ ꯈꯔ ꯆꯥꯔꯅꯤ꯫ ꯑꯣ, ꯑꯥꯗꯔꯣ? ꯑꯣ, ꯆꯥꯔꯣ, ꯆꯥꯔꯣ꯫ ꯑꯗꯨꯗꯤ ꯁꯤꯗ ꯆꯥꯈꯤꯗ꯭ꯔꯕ? ꯈꯔꯗꯪ ꯆꯥꯈꯤꯅꯤ꯫ ꯑꯣ, ꯁꯤꯗꯁꯨ ꯈꯔ ꯆꯥꯅꯤꯌꯦ ꯃꯥ꯫ ꯃꯥꯏꯗꯤ ꯋꯥꯠꯂꯤꯗ, ꯍꯣꯔꯦꯟ ꯀꯩꯅꯣꯗ꯫ ꯈꯔ ꯍꯦꯛ ꯄꯤꯖꯔꯣꯁꯦ꯫ ꯑꯗꯨꯅ ꯑꯩ ꯅꯨꯄꯤꯁꯨ ꯁꯤꯗꯒꯤ ꯆꯥꯛ ꯆꯥꯔꯒ ꯑꯣꯏꯅ ꯆꯠꯂꯅꯤꯀꯣ, ꯃꯥꯗꯤ ꯉꯥꯅꯨ ꯆꯥꯗꯕꯅꯤꯅ꯫ ꯑꯗꯣ ꯃꯥ ꯆꯠꯂꯅꯤ ꯍꯥꯏꯕꯗꯒꯤ ꯑꯃꯨꯛ ꯏꯆꯥꯅꯨꯄꯥꯁꯨ ꯑꯃꯨꯛ ꯌꯥꯎꯔꯒꯦ ꯍꯥꯏꯔꯛꯑꯦ꯫ ꯑꯗꯨꯅ ꯄꯨꯂꯞ ꯆꯠꯂꯒ ꯆꯥꯔꯨꯔꯒꯦ꯫ ꯂꯨꯊꯣꯛꯎꯔꯣ, ꯆꯠꯂꯣ, ꯁꯠ ꯁꯠ ꯂꯨꯊꯣꯛꯎꯔꯣ, ꯊꯦꯡꯅꯤꯌꯦ꯫ ꯃꯤ ꯊꯣꯡ ꯊꯥꯛꯇꯅ ꯈꯔ ꯇꯧꯗ꯭ꯔꯗꯤ꯫ ꯑꯗꯨꯅ ꯍꯧꯖꯤꯛ ꯄꯨꯡ 10:30 ꯇꯥꯁꯟꯈ꯭ꯔꯦ꯫ ꯏꯟꯖꯥꯡꯕꯨꯗꯤ ꯈꯔ ꯈꯔ ꯊꯣꯡꯕ ꯍꯧꯔꯅꯦꯅ ꯍꯥꯏꯕꯅꯦꯕꯀꯣ꯫ ꯑꯩ ꯄꯥꯏꯒꯦ ꯂꯥꯛꯑꯣꯅꯦ, ꯑꯩ ꯄꯥꯏꯒꯦ ꯂꯥꯛꯑꯣꯅꯦ꯫ ꯄꯤꯔꯛꯑꯣꯅꯦ꯫ ꯌꯧꯔꯦ꯫ ꯀꯣ, ꯕꯤꯖꯤꯔꯣꯏꯗ꯫ ꯆꯪꯉꯣ꯫ ꯕꯤꯇꯨꯁꯤ ꯈꯣꯡꯈꯤꯕꯁꯤꯅꯕ꯫ ꯍꯣꯏ꯫ ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ꯫ ꯇꯨꯃꯤꯟ ꯂꯩꯌꯨ꯫ ꯑꯉꯥꯡ ꯑꯗꯨꯝ ꯀꯤꯔꯦ꯫ ꯑꯩꯈꯣꯏꯗꯤ ꯆꯄꯜ ꯇꯣꯡꯉ ꯆꯪꯉꯤꯍꯦ꯫ ꯆꯪꯉꯣ ꯃꯊꯛꯇ, ꯃꯥ ꯃꯊꯛ ꯀꯥꯈꯠꯈ꯭ꯔꯣ꯫ ꯃꯊꯛꯇ? ꯃꯤꯗ ꯂꯥꯛꯀꯅꯤ ꯍꯥꯏꯕ꯭ꯔꯥ? ꯑꯩꯈꯣꯏ ꯗꯥꯔꯣ ꯌꯦꯡꯒꯦ ꯍꯥꯏꯔꯛꯑꯦ꯫ ꯑꯣ꯫ ꯑꯕꯨꯡ ꯑꯗꯨꯗꯤ, ꯆꯥꯗ꯭ꯔꯤ, ꯆꯥꯗ꯭ꯔꯤ꯫ ꯑꯗꯨꯗꯤ ꯁꯤ ꯂꯩꯔꯝꯃꯣꯀꯣ꯫ ꯕꯥ ꯃꯊꯛꯇ ꯀꯥꯎꯒꯦ꯫ ꯅꯪ ꯂꯥꯛꯀꯦ ꯍꯥꯏꯕ꯭ꯔꯥ? ꯂꯣꯏꯅꯃꯛ ꯎꯔꯦꯍꯦ ꯁꯤꯗꯤ꯫ ꯕꯤꯖꯦ? ꯀꯣꯝꯗꯅꯣ? ꯑꯦ, ꯊꯣꯡꯕ ꯍꯧꯗ꯭ꯔꯤꯅ? ꯑꯁ, ꯑꯩꯗꯤ ꯅꯪ ꯊꯣꯡꯕ ꯍꯧꯒꯠꯂꯒꯦꯒ ꯍꯥꯏꯕꯗꯨꯗ꯫ ꯀꯩ ꯅꯨꯃꯤꯠꯅꯣ? ꯀꯩ ꯅꯨꯃꯤꯠꯅꯣ ꯅꯪ ꯉꯁꯤ ꯉꯥꯅꯨ ꯆꯥꯅꯤꯡꯗꯅ ꯇꯧꯔꯝꯃꯤꯁꯤꯅ? ꯅꯪꯅ ꯆꯥꯅꯤꯡꯕꯁꯦ ꯑꯩꯉꯣꯟꯗꯗꯤ ꯌꯥꯝ ꯐꯔꯤꯕ꯫ ꯁꯤꯗꯒꯤꯗꯤ ꯐꯖꯅ ꯎꯔꯦꯍꯦ ꯂꯣꯏꯅꯃꯛ꯫ ꯂꯣꯏꯅ ꯁꯤꯅ ꯈꯔ ꯀꯩꯅꯣ ꯇꯧꯔꯅꯤ꯫ ꯁꯨꯃꯥꯏꯅ ꯁꯦꯝꯖꯤꯜꯂꯗꯤ ꯌꯥꯔꯦ꯫ ꯇꯧꯗꯦ꯫ ꯑꯩ ꯇꯧꯕꯅꯦ ꯑꯗꯣ ATMꯗꯩ ꯄꯩꯁꯥ ꯂꯧꯊꯣꯛꯑꯦ ꯑꯗꯣ ꯀꯩꯅꯣ ꯇꯧꯔꯝꯗꯧ ꯃꯥꯟꯕ, ꯄꯥꯔꯇꯤ ꯂꯩꯔꯝꯗꯧ ꯃꯥꯟꯕ꯫ ꯃꯥꯔꯣ? ꯂꯩꯔꯝꯒꯅꯤ꯫ ꯑꯗꯨꯝ ꯑꯣꯜꯂꯝꯅꯤꯌꯦ ꯃꯈꯥꯗ꯫ ꯃꯥꯅꯤ, ꯂꯩꯔꯝꯒꯅꯤ꯫ ꯏꯕꯥꯅꯤ ꯈꯛ ꯆꯥꯔ ꯂꯣꯏꯔꯦ ꯀꯩꯗꯧꯔꯒꯦ, ꯃꯥ ꯌꯥꯎꯗꯣꯏꯁꯨ꯫ ꯀꯩꯁꯨ ꯀꯥꯏꯗꯦ꯫ ꯀꯩꯁꯨ ꯀꯥꯏꯗꯦ꯫ ꯃꯤ ꯑꯃ ꯍꯟꯊꯕ ꯍꯥꯏꯕꯁꯦ ꯑꯩꯈꯣꯏꯗ ꯌꯥꯝꯅ ꯀꯥꯟꯅꯔꯤꯅꯦ꯫ ꯑꯗꯨꯅ ꯇꯟꯖꯥ ꯌꯥꯝ ꯆꯥꯈ꯭ꯔꯦ ꯉꯁꯤꯁꯦ꯫ ꯁꯨꯇꯤ ꯑꯩꯁꯦ ꯌꯨꯝꯗ ꯑꯗꯨꯝ ꯑꯣꯏꯔꯝꯃꯣꯏꯗ꯭ꯔꯥꯅ ꯈꯟꯕ ꯑꯩꯅ꯫ ꯁꯨꯇꯤ ꯑꯣꯏꯕ ꯍꯥꯏꯁꯦ ꯑꯩꯒꯤꯗꯤ ꯗꯤꯕꯤꯡꯒꯤ ꯉꯁꯤ ꯊꯥꯕ꯫ ꯑꯣ꯫ ꯃꯣꯏꯒꯤ ꯑꯉꯥꯡ ꯃꯆꯥꯒꯤ ꯑꯣ꯫ ꯁ꯭ꯄꯣꯔꯠ ꯇꯧꯕ꯫ ꯑꯗꯨꯒꯤ꯫ ꯑꯗꯨꯅ ꯑꯩꯗꯤ ꯉꯁꯤꯁꯦ ꯁꯦꯡꯅ ꯍꯥꯏꯔꯗꯤ ꯌꯨꯝꯗ ꯑꯗꯨꯝ ꯂꯩꯇꯣꯔꯦ꯫ ꯕ꯭ꯂꯣꯛꯁꯨ ꯀꯩꯝꯇ ꯀꯩꯅꯣ ꯇꯧꯅꯤꯡꯉꯥꯏ ꯂꯩꯇꯦꯅ ꯈꯜꯂꯝꯕꯅꯦꯕ꯫ ꯑꯗꯨ ꯌꯥꯝ ꯇꯟꯖꯥ ꯌꯥꯝ ꯆꯥꯈ꯭ꯔꯦ꯫ ꯉꯁꯥꯏ ꯑꯩꯅ ꯏꯗꯤꯠ ꯇꯧꯔꯤꯉꯩꯗ ꯕꯤꯖꯤꯅ ꯐꯣꯟ ꯇꯧꯔꯛꯑꯦꯗꯅ꯫ ꯁꯦꯇꯔꯗꯦꯁꯦ꯫ ꯀꯩꯅꯣ, ꯑꯩ ꯈꯔ ꯈꯔ ꯃꯇꯦꯡ ꯇꯧꯔꯒꯦ, ꯇꯤꯜꯍꯧ ꯅꯨꯡꯗꯤ꯫ ꯁꯤ ꯂꯣꯏꯔꯦ, ꯂꯣꯏꯔꯦ꯫ ꯂꯣꯏꯔꯦ? ꯑꯩ ꯊꯥꯎ ꯑꯝꯇ ꯂꯧꯈꯠꯂꯨꯒꯦ꯫ ꯑꯣꯀꯦ꯫ ꯀꯩꯅꯣꯁꯦ, ꯑꯗꯨ ꯁꯦꯝꯕꯗ ꯀꯦꯖꯤ 2ꯒ, ꯀꯦꯖꯤ 2, ꯀꯦꯖꯤ 1 ꯒ꯭ꯔꯥꯝ 700 ꯈꯛ ꯐꯪꯉꯦ꯫ ꯅꯪꯒꯤꯁꯦ ꯀꯩꯅꯣ ꯑꯃꯅ ꯀꯥꯔꯇꯨꯟ ꯕꯣꯛꯁꯀꯨꯝꯕ ꯂꯩꯇꯕ꯭ꯔꯥ? ꯁꯤꯒꯤꯁꯤꯔꯣ? ꯅꯠꯇꯦꯗ, ꯅꯨꯡꯁꯤꯠ ꯆꯪꯁꯦ꯫ ꯃꯈꯥꯒꯤꯔꯣ? ꯍꯤꯠꯂꯣ? ꯑꯣ, ꯁꯤ ꯃꯄꯥꯟꯒꯤ꯫ ꯅꯨꯡꯁꯤꯠ꯫ ꯆꯠꯁꯦ꯫ ꯌꯨꯇ꯭ꯌꯨꯕꯇꯒꯤ ꯃꯦꯜ ꯂꯥꯛꯑꯦ꯫ ꯅꯍꯥꯟꯒꯤ ꯃꯣꯏꯒꯤ ꯀꯟꯇꯦꯟ ꯀꯩꯅꯣ ꯇꯧꯕꯒꯤꯗꯣ, ꯄꯣꯂꯤꯁꯤ ꯑꯩꯅ ꯚꯥꯏꯑꯣꯂꯦꯠ ꯇꯧꯋꯦ ꯍꯥꯏꯕꯗꯣ ꯇꯧꯗ꯭ꯔꯦ ꯈꯣꯠꯇ꯭ꯔꯦ, ꯃꯣꯏ ꯌꯦꯡꯉꯦ, ꯔꯤꯚ꯭ꯌꯨ ꯇꯧꯔꯦ, ꯇꯧꯗꯦ ꯈꯣꯠꯇꯦ, ꯑꯗꯨꯅ ꯑꯗꯨꯝ ꯍꯥꯏꯗꯤ ꯃꯨꯊꯠꯂꯔꯣꯏꯅ ꯍꯥꯏꯔꯛꯑꯦꯕ, ꯈꯪꯉꯕ? ꯀꯩ ꯍꯥꯞꯄꯨꯕꯩꯅꯣ? ꯈꯪꯗꯦ, ꯑꯗꯨꯅꯤ ꯅꯍꯥꯟꯒꯤ ꯏꯆꯥꯅꯨꯄꯥ ꯁ꯭ꯀꯨꯜꯗ ꯂꯦꯞꯍꯜꯂꯦ ꯍꯥꯏꯕꯗꯣ, ꯃꯗꯨꯒꯤ ꯀꯟꯇꯦꯟꯗꯨꯅꯦꯕ꯫ ꯉꯥꯏꯈꯣ, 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 ꯁꯤ ꯑꯩꯅ ꯕꯥꯆꯧ ꯇꯧꯔꯛꯑꯒꯦ꯫ ꯑꯌꯣ, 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 ꯑꯌꯣ꯫ ꯆꯥꯛ ꯌꯥꯎꯔꯤꯕ? ꯆꯥꯛ ꯏꯜꯂꯤꯅꯦ꯫ ꯅꯠꯇꯦ, ꯌꯥꯎꯔꯤꯕꯕ? ꯌꯥꯎꯗ꯭ꯔꯦ꯫ ꯑꯗꯨꯗꯤ ꯑꯩ ꯇꯧꯒꯦ꯫ ꯑꯁꯤ ꯌꯦꯡꯉꯨꯅꯦ, ꯁꯤ ꯌꯦꯡꯀ꯫ ꯆꯥꯛ ꯌꯥꯎꯔꯤ ꯍꯥꯅꯤꯗꯨꯅꯦ ꯑꯩꯅ ꯅꯉꯣꯟꯗ ꯆꯥꯛ ꯌꯥꯎꯔꯤꯕ ꯍꯥꯏꯁꯦ꯫ ꯃꯌꯥꯏꯁꯦ ꯆꯥꯛ ꯎꯝꯃꯤꯕ꯫ ꯕꯥꯆꯧ ꯀꯩꯗꯧꯔꯛꯏꯅꯣ? ꯀꯞꯁꯟꯅꯔꯣ ꯑꯝꯇ꯫ ꯑꯝꯇ ꯀꯞꯁꯟꯅꯧ꯫ ꯃꯥꯏꯁꯤꯗ ꯎꯕ꯫ ꯁꯤꯗ ꯎꯕ꯭ꯔꯥ? ꯋꯥꯔꯤ ꯈꯔ ꯁꯥꯎꯅ ꯅꯣꯏ ꯇꯨꯃꯤꯟ ꯇꯨꯃꯤꯟ ꯂꯩꯔꯗꯤ꯫ ꯑꯁ, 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 ꯑꯁ꯫ ꯅꯠꯇꯦ, ꯆꯥꯛ ꯌꯥꯎꯔꯤꯕꯁꯦ꯫ ꯆꯥꯛ ꯄꯜꯂꯅꯤ꯫ ꯌꯥꯎꯗ꯭ꯔꯦ, ꯌꯥꯎꯗ꯭ꯔꯦ꯫ ꯎꯝꯃꯤꯍꯦ꯫ ꯀꯩꯅꯣ ꯑꯩꯅ ꯁꯤꯗ ꯎꯏ꯫ ꯀꯣ, ꯁꯨꯒꯤ ꯃꯀꯣꯛꯁꯦ꯫ ꯇꯤꯚꯤꯗ ꯑꯃꯨꯛ ꯎꯪ ꯂꯩꯈ꯭ꯔꯦ꯫ ꯆꯠꯂꯨꯗ꯫ ꯑꯩꯈꯣꯏ ꯃꯊꯛꯇ ꯀꯥꯖꯔꯒꯦ꯫ ꯑꯩꯈꯣꯏ ꯉꯥꯅꯨ ꯀꯩꯅꯣ ꯇꯧꯖꯔꯒꯦ꯫ ꯅꯣꯡ ꯁꯣꯝꯗ ꯍꯩꯊꯔꯦ, ꯁꯣꯝꯗ ꯃꯃꯥꯡꯂꯣꯝꯗ꯫ ꯏꯁꯤꯡ ꯑꯏꯪꯕ ꯄꯨꯈꯠꯈ꯭ꯔꯕꯣ? ꯄꯨꯈꯠꯂꯝꯃꯅꯤ꯫ ꯌꯨꯇ꯭ꯌꯨꯕꯅ ꯑꯩꯒꯤ ꯀꯟꯇꯦꯟꯗꯨ ꯔꯤꯚ꯭ꯌꯨ ꯇꯧꯔ ꯃꯇꯨꯡꯗ ꯂꯧꯊꯣꯛꯑꯔꯣꯏꯅ ꯍꯥꯏꯔꯛꯄꯅꯤꯅ ꯌꯥꯝ ꯊꯤꯅ ꯍꯔꯥꯎꯔꯦ ꯀꯣ꯫ ꯑꯗꯨꯅ ꯃꯈꯥ ꯇꯥꯔꯛꯄ ꯑꯩ ꯌꯥꯝꯅ ꯆꯦꯛꯁꯤꯟꯅꯁꯨ ꯇꯧꯗꯕ ꯌꯥꯗꯦ, ꯆꯦꯛꯁꯤꯟꯅꯁꯨ ꯇꯧꯔꯤꯕꯅꯤ, ꯇꯧꯗꯕꯁꯨ ꯌꯥꯗꯦ ꯍꯧꯖꯤꯛ꯫ ꯑꯗꯨ ꯅꯍꯥꯟ ꯃꯗꯥꯏꯅ ꯂꯧꯊꯣꯛꯑꯅꯤ ꯀꯥꯏꯅꯒ ꯍꯥꯏꯔꯛꯄ ꯀꯥꯟꯗꯒ ꯑꯩꯉꯣꯟꯗ ꯌꯥꯝ ꯅꯨꯡꯉꯥꯏꯇꯕ ꯄꯣꯠ ꯑꯃ ꯐꯥꯎꯈꯤꯕꯀꯣ꯫ ꯍꯥꯏꯕꯗꯤ ꯑꯁ ꯑꯩꯒꯤ ꯆꯦꯅꯦꯜꯁꯦ ꯁꯣꯏꯗꯅꯒ ꯃꯨꯠꯈꯤꯕ ꯇꯥꯔꯒꯗꯤ ꯉꯁꯥꯏꯒꯤ ꯑꯩꯒꯤ ꯃꯦꯃꯣꯔꯤꯁ ꯃꯌꯥꯝ ꯑꯃ ꯑꯩꯅ ꯅꯝꯃꯒ ꯊꯝꯕ ꯃꯌꯥꯝꯁꯦ ꯃꯥꯡꯉꯅꯤ ꯈꯜꯂꯨꯕꯗ ꯑꯩꯉꯣꯟꯗ ꯌꯥꯝꯅ ꯅꯨꯡꯉꯥꯏꯇꯕ ꯑꯃ ꯄꯣꯛꯈꯤꯕꯀꯣ꯫ ꯀꯩꯒꯤꯅꯣꯗ ꯑꯩ ꯃꯗꯨꯒꯤ ꯀꯟꯇꯦꯟ ꯃꯌꯥꯝꯗꯣ ꯑꯩꯅ ꯑꯩꯒꯤ ꯕꯦꯛꯑꯞ ꯐꯥꯏꯜ ꯑꯃꯠꯇ ꯑꯩ ꯊꯝꯗꯦꯕ, ꯑꯣꯟꯂꯤ ꯌꯨꯇ꯭ꯌꯨꯕꯇ ꯈꯛꯇꯪ ꯊꯝꯕ ꯅꯠꯇꯅ꯫ ꯑꯗꯨꯅ ꯑꯩ ꯍꯧꯖꯤꯛ ꯑꯩꯒꯤ ꯂꯩꯔꯤꯕ ꯑꯦꯛꯁꯇꯔꯅꯦꯜ ꯗ꯭ꯔꯥꯏꯚꯁꯦ ꯑꯅꯤ ꯂꯩꯌꯦ, ꯑꯃꯅ 1 TB ꯑꯃꯒ 500 K ꯑꯃꯒ, ꯑꯗꯨꯅ ꯁꯤꯗꯤ ꯀꯣꯟꯅꯔꯣꯏ꯫ ꯑꯗꯨꯅ ꯑꯇꯣꯞꯄ ꯑꯃꯃꯨꯛ ꯂꯩꯔꯒ ꯑꯩꯒꯤ ꯌꯨꯇ꯭ꯌꯨꯕꯇꯒꯤ ꯗꯥꯎꯟꯂꯣꯗ ꯇꯧꯊꯣꯛꯑꯒ ꯕꯦꯛꯑꯞ ꯐꯥꯏꯜ ꯑꯣꯏꯅ ꯑꯩ ꯊꯝꯅꯕ ꯎꯄꯥꯏ ꯑꯃ ꯁꯤꯟ ꯇꯥꯔꯦ꯫ ꯊꯣꯡꯕ ꯂꯣꯏꯁꯤꯜꯂꯛꯑꯦ ꯉꯥꯅꯨ ꯀꯣ꯫ ꯄꯨꯡꯗꯤ 12 ꯇꯥꯒꯗ ꯃꯤꯅꯤꯠ 5 ꯋꯥꯠꯂꯤ꯫ ꯃꯤꯅꯤꯠ 15 ꯄꯨꯡꯈꯥꯏꯃꯨꯛ ꯂꯣꯜꯂꯗꯤ ꯌꯥꯔꯅꯤ꯫ ꯃꯍꯤ ꯇꯣꯠꯅꯅꯕ ꯑꯣꯏꯅ꯫ ꯃꯥꯅꯦ, ꯉꯥꯅꯨꯗꯤ ꯃꯍꯤꯅ ꯍꯥꯎꯋꯤꯗꯅ꯫ ꯑꯗꯨꯅ ꯃꯤꯅꯤꯠ 15 ꯄꯨꯡꯈꯥꯏꯃꯨꯛ ꯂꯣꯜꯂꯒ ꯌꯥꯔꯅꯤ꯫ ꯄꯨꯡ 12:30 ꯁ꯭ꯋꯥꯏꯗ ꯆꯥꯛ ꯆꯥꯕ ꯌꯥꯔꯛꯑꯅꯦꯕꯀꯣ꯫ ꯍꯥꯎꯔꯦ ꯐꯖꯅ꯫ ꯍꯥꯎꯕ꯭ꯔꯥ? ꯀꯩꯅꯣꯃ, ꯅꯣꯏꯒꯤꯗꯤ ꯁꯤꯒ ꯌꯥꯎꯏꯅ? ꯁ꯭ꯋꯤꯠ ꯀꯣꯔꯟ ꯉꯧꯕ꯫ ꯅꯠꯇꯦ, ꯕꯤꯖꯤ ꯏꯕꯥꯅꯤꯒꯤꯗꯤ ꯄꯤꯔꯣꯏꯗ꯭ꯔꯣ? ꯑꯩ ꯆꯥꯗꯦ, ꯑꯩꯈꯣꯏ ꯆꯦꯗꯪ ꯆꯥꯕꯗ ꯉꯥꯏꯔꯤꯅꯦ꯫ ꯍꯥ? ꯄꯤꯔꯣꯏꯗ꯭ꯔꯣ? ꯕꯤꯖꯤ ꯏꯕꯥꯅꯤꯒꯤꯗꯤ ꯄꯤꯔꯣꯏꯗ꯭ꯔꯣ ꯁꯤꯁꯦ? ꯌꯦꯡꯉꯨꯅꯦ꯫ ꯃꯣꯏ ꯑꯍꯨꯝꯒꯤꯗꯤ ꯁ꯭ꯋꯤꯠ ꯀꯣꯔꯟꯒ ꯇꯧꯊꯗꯅ ꯇꯧ ꯂꯩꯔꯝꯃꯦ꯫ ꯑꯩꯈꯣꯏ ꯆꯦꯗꯪ ꯆꯥꯗ ꯉꯥꯏꯔꯤꯅꯦ꯫ ꯍꯥꯏꯗꯤ ꯏꯕꯦꯆꯥꯁꯨ ꯌꯥꯎꯕꯅꯤꯅꯀꯣ, ꯄꯨꯂꯞ ꯆꯥꯃꯤꯟꯅꯕ ꯌꯥꯗ꯭ꯔꯕ꯫ ꯑꯗꯨꯅ ꯕꯤꯖꯤ ꯏꯕꯥꯅꯤꯗꯤ ꯃꯊꯛꯇ ꯑꯣꯏꯅ ꯆꯥꯔꯁꯤꯅ, ꯍꯥꯏꯗꯤ ꯆꯥꯛꯀ ꯂꯣꯏꯅꯃꯛ ꯊꯝꯃꯒ ꯂꯩꯍꯧꯔꯦ꯫ ꯑꯗꯨ ꯃꯣꯏ ꯍꯥꯟꯅ ꯆꯥꯊꯣꯛꯑꯅꯤ, ꯃꯣꯏ ꯆꯥꯕ ꯂꯣꯏꯔꯀꯥꯟꯗ ꯕꯤꯖꯤ ꯏꯕꯥꯅꯤ ꯑꯃꯨꯛ ꯆꯥꯊꯣꯛꯀꯗꯕ꯫ ꯍꯥꯎꯔꯕ ꯕꯨꯡꯉꯣ? ꯅꯪ ꯑꯃꯨꯛ ꯉꯥꯅꯨ ꯌꯥꯝ ꯆꯥꯏ, ꯆꯥꯅꯤꯡꯗ꯭ꯔꯤꯗꯣ ꯀꯃꯥꯏꯅ ꯇꯧꯔꯒꯦ? ꯁꯤꯗꯤ ꯑꯝꯇ ꯌꯦꯡꯉꯨꯅꯦ꯫ ꯍꯥꯎꯔꯕꯕ? ꯍꯥꯎ ꯂꯩꯔꯝꯃꯕ? ꯉꯥꯅꯨꯁꯦ ꯍꯥꯎꯕꯅꯤ ꯕꯣꯟꯙꯨ꯫ ꯃꯄꯪ ꯆꯥꯗꯁꯨ ꯃꯍꯤꯗꯣ꯫ ꯍꯥꯎꯔꯦ ꯐꯖꯅ꯫ ꯍꯥꯎꯕ꯭ꯔꯥ? ꯃꯣꯔꯣꯛꯁꯨ ꯌꯥꯝ ꯁꯥꯗꯕ꯫ ꯑꯗꯨꯅꯦ ꯑꯩꯅ ꯕꯤꯖꯤꯇ ꯃꯣꯔꯣꯛ ꯌꯥꯝ ꯊꯥꯛꯀꯨꯝꯁꯦ ꯍꯥꯏꯕ꯫ ꯃꯣꯔꯣꯛ ꯍꯥ, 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 ꯍꯥ ꯇꯧꯔ ꯆꯥꯕꯗꯨꯕꯨ ꯅꯨꯡꯉꯥꯏꯕ꯭ꯔꯅꯦ ꯕꯤꯖꯤ? ꯕꯦꯕꯤꯅ ꯈꯔ ꯁꯥꯏꯌꯦ, ꯑꯩꯉꯣꯟꯗꯕꯨꯗꯤ ꯆꯞ ꯆꯥꯔꯦ꯫ ꯁꯥꯕ꯭ꯔꯅꯦ? ꯁꯥꯗꯕꯅꯤꯗ꯫ ꯁꯤꯁꯨ ꯃꯣꯔꯣꯛ ꯌꯥꯝ ꯆꯥꯕꯅꯤꯗ꯫ ꯑꯩꯅ ꯆꯥꯔꯁꯨ ꯌꯥꯏ, ꯆꯥꯕ꯫ ꯑꯩꯗꯤ ꯀꯌꯥ ꯆꯥꯏ? ꯑꯩꯗꯤ ꯃꯐꯣꯟ ꯑꯣꯏꯅ ꯆꯥꯖꯔꯒꯦ꯫ ꯃꯍꯤꯕꯨ ꯌꯥꯝꯒꯗ꯭ꯔꯥꯅ ꯈꯟꯕꯅꯦ, ꯌꯥꯎꯔꯝꯗ꯭ꯔꯦ꯫ ꯌꯥꯎꯔꯝꯗ꯭ꯔꯦ꯫ ꯆꯥꯔꯁꯦ꯫ ꯃꯍꯤ ꯌꯥꯎꯔꯝꯒꯗ꯭ꯔꯥ? ꯑꯗꯨꯅ ꯕꯤꯖꯤ ꯏꯕꯥꯅꯤ ꯆꯥꯛ ꯆꯥꯊꯣꯛꯑꯒꯦ꯫ ꯁꯤ ꯂꯩꯔꯦ꯫ ꯃꯍꯤ ꯌꯥꯎꯔꯝꯒꯗ꯭ꯔꯥꯅ ꯈꯟꯕꯅꯦ, ꯃꯍꯤ ꯌꯥꯎꯔꯝꯗ꯭ꯔꯦ꯫ ꯃꯍꯤ ꯉꯁꯥꯏ ꯐꯅꯌꯥꯝ ꯍꯥꯞꯈꯤꯕꯅꯦꯕ, ꯑꯗꯣ ꯀꯪ ꯂꯩꯔꯝꯃꯦ꯫ ꯃꯈꯥꯗ ꯂꯣꯏ ꯄꯨꯊꯣꯛꯈꯤꯕ꯫ ꯃꯈꯥꯗ ꯂꯣꯏ ꯄꯨꯊꯣꯛ, ꯃꯈꯥꯁꯨ ꯌꯥꯝ ꯂꯩ, ꯌꯥꯎꯍꯧꯗꯦ ꯏꯕꯥꯅꯤ꯫ ꯑꯣ, ꯑꯗꯨꯗꯤ ꯑꯩꯅ ꯃꯍꯤ ꯌꯥꯝ ꯑꯃ ꯍꯥꯞꯄ꯫ ꯑꯗꯨꯅ ꯆꯥꯛ ꯆꯥꯊꯣꯛꯑꯒꯦ꯫ ꯍꯥꯎꯗꯤ ꯍꯥꯎꯅꯤ ꯁꯤ꯫ ꯂꯥ, ꯆꯠꯂꯁꯤ꯫ ꯑꯕꯨꯡꯉꯣ, ꯅꯪꯒꯤ ꯕꯦꯒ ꯄꯨꯔꯕꯣ? ꯕꯥꯏ ꯕꯥꯏ꯫ ꯕꯥꯏ ꯕꯥꯏ꯫ ꯀꯩ ꯀꯩ ꯀꯥꯎꯅꯤꯀꯣ? ꯕꯥꯏ ꯕꯥꯏ꯫ ꯑꯥꯏꯄꯦꯗ ꯕꯥꯒꯤ ꯑꯥꯏꯄꯦꯗ꯫ ꯑꯥꯏꯄꯦꯗꯁꯦ ꯕꯥꯏ ꯕꯥꯏ꯫ ꯊꯝꯃꯗꯣꯏꯔꯣ? ꯑꯩ ꯅꯣꯡꯃ ꯑꯣꯜꯂꯣ ꯍꯥꯏꯔꯣ? ꯑꯥꯏꯄꯦꯗꯁꯦ ꯊꯅꯝꯃꯗꯤ ꯍꯣꯔꯦꯟ ꯚꯤꯗꯤꯑꯣ ꯂꯣꯏꯔꯦ꯫ ꯆꯠꯂꯒꯦ ꯑꯩꯅ꯫ ꯁꯤ ꯄꯥꯏꯔꯣ, ꯁꯤ ꯑꯥꯏꯄꯦꯗꯁꯦ꯫ ꯁꯤꯜꯂꯣ, ꯁꯤꯜꯂꯣ꯫ ꯕꯥꯏ꯫ ꯕꯥꯏ ꯕꯥꯏ꯫ ꯕꯥꯏ ꯇꯧꯔꯣ, ꯕꯥꯏ꯫ ꯕꯥꯏ ꯕꯥꯏ꯫ ꯕꯥꯏ ꯕꯥꯏ꯫ ꯑꯗꯨꯅ ꯄꯨꯡ 2:30 ꯇꯥꯔꯦ ꯀꯣ꯫ ꯆꯥꯛ ꯌꯦꯟꯁꯥꯡꯁꯨ ꯌꯥꯝꯅ ꯍꯥꯎꯈ꯭ꯔꯦ, ꯑꯩꯈꯣꯏꯅ ꯊꯣꯡꯖꯔꯕꯅꯤꯅ꯫ ꯑꯗꯨꯅ ꯌꯨꯝꯗ ꯆꯠꯂꯒꯦ꯫ ꯌꯨꯝꯗ ꯑꯣꯏꯅ ꯄꯣꯊꯥꯔꯨꯔꯒꯦꯕꯀꯣ꯫ ꯎꯏꯊꯔꯛꯑꯦ, ꯇꯨꯝꯅꯤꯡꯉꯦ꯫ ꯆꯠꯂꯦꯀꯣ꯫ ꯕꯥꯏ ꯕꯥꯏ꯫ ꯕꯥꯏ ꯕꯥꯏ, ꯕꯥꯏ ꯕꯥꯏ꯫ ꯕꯥꯏ ꯕꯥꯏ꯫ ꯅꯣꯏꯁꯨ ꯐꯖꯅ ꯇꯨꯝꯍꯧꯔꯣ, ꯋꯥꯔꯝꯃꯅꯤ꯫ ꯑꯩꯈꯣꯏꯁꯨ ꯇꯨꯝꯕ ꯆꯠꯂꯦ꯫ ꯑꯁ, ꯄꯣꯛꯏꯍꯦ꯫ ꯉꯁꯥꯏ ꯅꯣꯡ ꯆꯨꯔꯤꯕ ꯅꯣꯡ ꯈꯨꯆꯨꯗꯨꯒ ꯍꯥꯏꯔꯨꯔꯒꯗꯤ ꯆꯨꯗꯨꯒ ꯃꯥꯜꯂꯨꯔꯦ, ꯑꯗꯨꯕꯨ ꯅꯨꯡꯁꯥ ꯇꯤꯡꯈꯠꯇꯅ ꯁꯥꯔꯦ꯫ ꯑꯁ, ꯌꯨꯝꯗ ꯌꯧꯔꯀꯥꯟꯗ ꯅꯦꯅꯥ ꯇꯥꯏ꯫ 3 ꯇꯥꯁꯜꯂꯛꯇꯣꯔꯦ, ꯑꯗꯨꯅ ꯉꯥꯏꯍꯥꯛꯇ ꯇꯨꯝꯍꯧꯈꯤꯒꯦ, ꯎꯏꯊꯔꯨꯈꯤꯒꯦ꯫ ꯇꯨꯝꯅꯤꯡꯕꯅ ꯉꯥꯎꯔꯦꯕꯀꯣ꯫ ꯑꯁ, ꯇꯞꯇꯥꯏ ꯇꯨꯝꯃꯨꯔꯦꯀꯣ, ꯍꯧꯒꯠꯂꯛꯑꯦ꯫ ꯑꯗꯨꯅ ꯃꯌꯥꯝ, ꯑꯩ ꯉꯁꯤꯒꯤ ꯚ꯭ꯂꯣꯒꯁꯤ ꯃꯇꯥꯡ ꯂꯣꯏꯁꯤꯟꯖꯔꯒꯦ꯫ ꯑꯩꯒꯤ ꯚ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.